ꯁꯤ ꯑꯩꯈꯣꯏ ꯏꯅꯥꯎꯄꯥꯅ ꯂꯣꯏꯔꯝꯕ ꯌꯦꯟꯅꯦ ꯃꯥꯅ ꯃꯆꯥꯔꯣꯅ ꯑꯌꯥꯕ ꯄꯤꯔꯛꯑꯦ ꯑꯗꯣ ꯃꯆꯥ ꯊꯣꯛꯑꯅꯤ ꯉꯁꯤ ꯅꯨꯡꯗꯤ ꯅꯨꯡꯁꯤꯌꯦ ꯌꯨꯝꯗ ꯂꯣꯏꯕꯅꯤ ꯑꯗꯣ ꯁꯥꯎꯕ ꯌꯥꯗꯦ ꯑꯩꯒꯥꯁꯦ ꯑꯩꯁꯦ ꯉꯁꯤꯗꯤ ꯌꯥꯍꯧ ꯈꯔ ꯊꯦꯡꯈ꯭ꯔꯦ ꯒꯥꯔꯤ ꯃꯃꯥꯏ ꯑꯃ ꯇꯨꯝꯃꯒꯅꯤ ꯂꯥꯛꯏꯁꯦ ꯍꯧꯖꯤꯛ ꯑꯩꯒꯥꯁꯦ ꯏꯔꯨꯖꯔꯛꯄ꯭ꯔꯥ ꯂꯨꯖꯔꯛꯇꯕ꯭ꯔꯗꯤ ꯈꯪꯗꯦ ꯊꯣꯡꯕ ꯍꯧꯗꯧꯔꯦ ꯁꯤꯅꯦ ꯊꯣꯡꯗꯣꯏꯁꯦ ꯃꯩꯇꯩ ꯌꯦꯟꯁꯦ ꯊꯥꯎꯁꯦ ꯁꯨꯃꯥꯏꯅ ꯁꯥꯏꯗꯇꯒꯤ ꯍꯩꯒꯗꯕ ꯃꯌꯥꯏꯗ ꯗꯥꯏꯔꯦꯛ ꯍꯩꯖꯤꯟꯕ ꯌꯥꯗꯦ ꯑꯩꯒꯤ ꯑꯗꯣ ꯑꯩꯒꯤ ꯑꯁꯤ ꯑꯩꯒꯤ ꯁꯤ ꯀꯩꯅꯣ ꯇꯧꯗꯣꯏꯅꯦ ꯀꯔꯤ ꯀꯥꯟꯗ ꯃꯦꯜꯂꯨꯔꯅꯨ ꯑꯝꯇ ꯑꯩꯒꯤꯅꯦꯗꯣ ꯑꯩꯒꯤꯅꯤ ꯑꯩꯒꯤ ꯐꯖꯅ ꯀꯃꯁꯛ ꯀꯞꯄꯨ ꯀꯞꯄꯔꯣꯏ ꯄꯤ ꯆꯤꯡꯖꯔꯤ ꯊꯥꯏꯅꯒ ꯖꯨꯝ ꯁꯝꯅ ꯋꯥꯏ ꯂꯧꯊꯣꯛꯑꯣ ꯅꯪ ꯂꯧꯊꯣꯛꯑꯣ ꯑꯩ ꯄꯤꯔꯛꯀꯅꯤ ꯑꯩ ꯅꯪ ꯊꯥꯖꯗꯦꯅꯦ ꯑꯩ ꯄꯤꯅꯤ ꯑꯩ ꯅꯪ ꯊꯥꯖꯗꯦꯅꯦ ꯈꯣꯡꯒ꯭ꯔꯥꯎꯁꯤ ꯂꯧꯔꯣ ꯌꯥ ꯈꯣꯡꯒ꯭ꯔꯥꯎꯗꯣ ꯉꯣꯟꯅꯔꯦ ꯈꯣꯡꯒ꯭ꯔꯥꯎ ꯑꯃꯨꯕꯗꯣ ꯑꯗꯨꯝ ꯄꯤꯅꯤꯅꯦ ꯆꯨꯗꯣ ꯀꯥꯏꯗ ꯆꯠꯇꯣꯏꯁꯤ ꯖꯣꯃꯥꯇꯣꯗ ꯑꯆꯥꯄꯣꯠ ꯆꯥꯗꯣꯏꯔꯣ ꯅꯖꯤꯝꯅ ꯑꯣꯔꯗꯔ ꯇꯧꯕ ꯑꯣꯏꯔꯝꯅꯤ ꯅꯖꯤꯝꯅ ꯑꯣꯔꯗꯔ ꯇꯧꯈ꯭ꯔꯕ ꯀꯩꯅꯣ ꯆꯠꯄ ꯌꯥꯔꯣꯏ ꯑꯩꯅ ꯊꯣꯡꯉ ꯆꯥꯎꯔ ꯀꯣꯟ ꯆꯥꯎꯔ ꯑꯩꯅ ꯊꯣꯡꯉꯒ ꯀꯩꯅꯣ ꯆꯠꯁꯤ ꯂꯥꯛꯑꯣꯕ ꯑꯩꯈꯣꯏ ꯏꯖꯥꯕꯤꯗꯨ ꯀꯥꯏ ꯆꯠꯈ꯭ꯔꯒꯦ ꯇꯦꯖꯥꯕꯦ ꯆꯠꯁꯤꯂꯥꯛꯑꯣ ꯅꯋꯥ ꯂꯧꯗꯦ ꯆꯥꯅꯤꯡꯉꯦ ꯁꯦ ꯑꯩꯒ ꯑꯝꯆꯥꯒ ꯆꯥꯃꯤꯟꯅꯔꯣꯀꯣ ꯚꯤꯗꯤꯑꯣꯒ꯭ꯔꯥꯐꯔꯁꯦ ꯉꯥꯏꯍꯥꯛꯇꯪ ꯋꯥꯔꯝꯃꯅꯤ ꯁꯧꯋꯦꯍꯦ ꯄꯤꯔꯤꯛ ꯁꯧꯋꯦ ꯍꯥꯎꯕ꯭ꯔꯣ ꯕꯔꯒꯔꯗꯨꯕꯣ ꯑꯗꯨꯝ ꯌꯥꯕ꯭ꯔꯣ ꯉꯛꯁꯤ ꯌꯥꯝ ꯀꯟꯅ ꯅꯣꯝꯃꯦ ꯁꯤꯅ ꯑꯩꯈꯣꯏꯒꯤ ꯆꯥꯅꯕꯅꯦ ꯁꯤꯗꯒꯤ ꯑꯩꯈꯣꯏꯒꯤ ꯃꯆꯦꯁꯤꯒ ꯃꯆꯦꯔ ꯃꯃꯥꯔ ꯒ꯭ꯌꯥꯟ ꯇꯥꯗ꯭ꯔꯦ ꯃꯥꯅ ꯑꯗꯨꯝ ꯂꯧ ꯂꯩꯔꯦ ꯑꯉꯥꯡꯁꯦ ꯑꯗ ꯁꯤꯁꯦ ꯃꯃꯥ ꯁꯦꯡꯗꯕꯤꯁꯤꯒ ꯑꯩꯈꯣꯏ ꯑꯍꯨꯝ ꯆꯥꯃꯤꯟꯅꯔꯅꯤ ꯁꯤꯅ ꯕꯔꯒꯔ ꯕꯟ ꯂꯣꯏꯊꯣꯛꯈ꯭ꯔꯦꯕ ꯍꯥꯎꯕ꯭ꯔꯥ ꯍꯥꯎꯇꯕ꯭ꯔꯥ ꯍꯥꯏꯔꯣꯀꯣ ꯕꯔꯒꯔ ꯆꯥꯖꯗꯣꯔꯦ ꯅꯪ ꯆꯠꯈꯤꯗ꯭ꯔꯣ ꯑꯩꯒ ꯑꯅꯧꯕ ꯑꯃ ꯁꯤꯜꯂꯝꯃꯦꯅ ꯉꯁꯤ ꯆꯥꯁꯦ ꯍꯥꯏꯉꯣꯗꯣ ꯑꯩꯒ ꯑꯅꯧꯕ ꯁꯤꯟꯕꯒꯤ ꯈꯨꯗꯝ ꯌꯦꯡ ꯇꯥꯔꯦ ꯁꯤ ꯑꯗꯨꯅ ꯍꯥꯎꯋꯦ ꯁꯣꯏꯔꯦ ꯁꯨꯃꯥꯏꯅ ꯇꯧꯒꯗꯕꯅꯦ ꯍꯜꯂꯣ ꯂꯣꯏꯖꯔꯦ ꯑꯩꯈꯣꯏꯒꯤ ꯉꯁꯤꯒꯤ ꯃꯩꯇꯩ ꯌꯦꯟ ꯊꯣꯡꯕ ꯏꯟꯖꯥꯡ ꯊꯣꯡꯕ ꯌꯦꯡꯒꯦ ꯀꯛꯀ ꯄꯥꯏꯌꯣ ꯑꯃꯨꯛꯀ ꯄꯥꯏꯌꯣ ꯁꯨꯃꯥꯏꯅ ꯀꯟꯅ ꯄꯥꯏꯁꯜꯂꯒ ꯌꯥꯝ ꯇꯜꯂꯤꯅ ꯅꯣꯏꯗꯤ ꯖꯨꯠ ꯌꯥꯝ ꯆꯥꯗꯦꯅ ꯑꯩ ꯏꯆꯥ ꯏꯇꯣꯗ ꯄꯥꯏꯁꯟꯖꯔ ꯇꯧꯕꯅꯦ ꯇꯣ ꯑꯩꯗꯤ ꯌꯥꯝꯗꯤ ꯇꯧꯗꯕꯅꯤ ꯏꯆꯥ ꯏꯇꯣꯝ ꯄꯥꯏꯁꯟꯖꯔ ꯇꯧꯒꯅꯨ ꯐꯠꯇꯦ ꯍꯦꯔꯣ ꯑꯃ ꯌꯧꯔꯛꯑꯦ ꯄꯨꯁꯄꯥꯗꯤ ꯂꯥꯛꯇ꯭ꯔꯕꯣ ꯍꯥꯎꯔꯕꯣ ꯃꯌꯥꯝ ꯑꯩꯒꯤ ꯆꯥꯈꯣꯝ ꯆꯥꯎꯅ ꯑꯃꯨꯛꯀ
ꯍꯥꯎꯏꯀꯣ ꯏꯟꯖꯥꯡꯁꯦ ꯅꯥꯗꯣꯏꯕ ꯊꯥꯃꯨ ꯃꯆꯥ ꯑꯃ ꯂꯩꯅ ꯂꯩꯅ ꯖꯒꯣꯏ ꯁꯥꯔꯤ ꯃꯕꯦꯝ ꯄꯣꯛꯅ ꯌꯣꯛꯆꯩ ꯑꯩꯈꯣꯏ ꯃꯝꯃꯤꯒꯤ ꯁꯤꯁꯇꯔꯅꯤ ꯑꯩꯈꯣꯏ ꯏꯟꯗꯣꯝꯆꯥ ꯑꯁꯃꯥ ꯍꯧꯒꯠꯇ꯭ꯔꯦ ꯌꯦꯡꯉꯣꯅꯦ ꯇꯥꯈ꯭ꯔꯦ ꯇꯨꯝꯈ꯭ꯔꯦ ꯁꯤꯅ ꯑꯩꯈꯣꯏ ꯃꯝꯃꯤꯒꯤ ꯃꯥꯗꯔ ꯍꯥꯏ ꯑꯩꯈꯣꯏ ꯏꯕꯣꯛꯅꯦ ꯏꯕꯣꯛ ꯑꯩꯈꯣꯏ ꯅꯨꯄꯥ ꯃꯆꯥꯁꯤꯅ ꯑꯩꯈꯣꯏꯒꯤ ꯃꯥꯃꯒꯤ ꯃꯆꯥ ꯑꯃꯅ ꯑꯩꯈꯣꯏ ꯏꯟꯗꯣꯝꯆꯥ ꯁꯤꯅ ꯄꯨꯁꯄꯥꯔꯥꯅꯤ ꯏꯁꯩ ꯁꯛꯄ ꯌꯥꯝ ꯍꯩꯕꯅꯦ ꯏꯁꯩ ꯑꯝꯇ ꯁꯛꯇꯣꯔꯣ ꯄꯨꯁꯄꯥꯔꯥꯅꯤ ꯑꯁ ꯍꯧꯒꯠꯂꯕ ꯇꯨꯝꯕ ꯑꯁ ꯇꯧꯔꯤꯗꯣ ꯃꯃꯤꯠꯁꯦ ꯑꯁ ꯎꯏꯔꯦ ꯏꯃꯥ ꯑꯉꯥꯡꯁꯤꯡꯒꯤ ꯕꯤꯠꯇ ꯇꯧꯖꯕꯅꯤ ꯁꯤꯅ ꯍꯧꯗꯣꯔꯕꯣ ꯅꯣꯏ ꯑꯁ ꯌꯧꯈ꯭ꯔꯦ ꯑꯩꯗꯤ ꯑꯗꯨꯃꯥꯏꯅ ꯇꯥꯟꯅꯕꯗꯤ ꯉꯝꯃꯣꯏꯌꯦ ꯍꯩꯃꯥ ꯇꯧꯔꯤꯁꯦ ꯌꯦꯡꯉꯨꯅꯦ ꯍꯩꯃꯥ ꯑꯁꯤ ꯀꯣꯏꯆꯦꯟ ꯆꯦꯜꯂꯤꯁꯦ ꯀꯩ ꯅꯣꯏ ꯍꯣꯔꯦꯟ ꯅꯨꯡꯗꯥꯡ ꯋꯥꯏꯔꯝꯕꯨ ꯑꯗꯨꯝ ꯅꯨꯃꯤꯠ ꯇꯥꯔꯕꯨ ꯑꯗꯨꯃꯥꯏꯅ ꯑꯗꯨꯝ ꯆꯦꯟꯅ ꯂꯩꯔꯣ ꯁꯨꯡꯇꯩ ꯇꯩꯅꯗꯕꯤꯗ ꯑꯗꯨꯝ ꯆꯦꯟꯅ ꯂꯩꯔꯣ ꯉꯥꯏꯈꯣ ꯅꯪ ꯆꯠꯆꯔꯦ ꯇꯣꯛꯄ ꯊꯣꯛꯂꯛꯑꯣ ꯂꯣꯏ ꯑꯕꯦ ꯉꯥꯛꯇ ꯉꯥꯏꯌꯣ ꯑꯧ ꯄꯤꯔꯛꯑꯣ ꯄꯤꯔꯛꯑꯣ ꯍꯥꯏꯕꯁꯤ ꯍꯧꯖꯤꯛ ꯍꯩꯖꯤꯟ ꯅꯤꯒꯤꯇꯥ ꯅꯪ ꯅꯍꯥꯟꯃꯨꯛ ꯀꯞꯄꯗꯣ ꯈꯪꯕ꯭ꯔꯣ ꯑꯕꯦꯝꯗ ꯍꯥꯏꯖꯜꯂꯨ ꯑꯕꯦꯝꯃ ꯋꯥ ꯍꯪꯒꯦ ꯃꯅꯥꯎ ꯈꯛꯇꯪ ꯀꯜꯍꯜꯂꯦ ꯑꯉꯥꯡꯒꯁꯦ ꯂꯣꯏ tꯧꯔꯤꯖꯣ ꯏꯃꯥ ꯏꯄꯦꯝꯃ ꯁꯤꯗ ꯁꯣꯔꯣꯛꯇꯅꯤ ꯍꯥꯏ ꯁꯤꯗꯗꯤ ꯇꯧꯔꯛ ꯏꯃꯥ ꯂꯣꯏ ꯆꯣꯠꯂꯦ ꯑꯁ 니가 내봐 나 이거 돌아서 쪼쪼네 난 나갈래 해도 잘라 이러서 돌아서